welcome you all to UNACO School Chanung, Imphal East, a fully residential school ranked Manipur number 1 in All India School Ranking Awards 2023-24 by Education World in co-education boarding school category. Academic session for 2024-25 will begin on 1st April 2024. Registrations are open for classes 4 to 9. Hurry up for registration. ꯈꯨꯔꯨꯝꯖꯔꯤ꯫ Good afternoon. Elite TVꯒꯤ taste of cartoon, ꯀꯥꯔꯇꯨꯟꯒꯤ ꯃꯍꯥꯎ ꯃꯤꯡ ꯇꯥꯕꯤꯔꯤꯕ ꯑꯃ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯈꯪꯍꯟꯅꯤꯡꯂꯤꯕ, ꯀꯔꯤ ꯋꯥꯈꯜ ꯐꯣꯡꯍꯟꯅꯤꯡꯂꯤꯕ, ꯀꯔꯤ ꯐꯣꯡꯗꯣꯛꯅꯤꯡꯂꯤꯕ ꯍꯥꯏꯕꯗꯨ ꯃꯌꯥꯝꯗ ꯑꯩ ꯁꯨꯒꯥꯏꯅ ꯊꯝꯖꯕ ꯇꯧꯖꯒꯦ, ꯁꯨꯒꯥꯏꯅ ꯊꯝꯖꯒꯦ꯫ ꯑꯩ ꯑꯍꯥꯟꯕꯗ ꯂꯧꯈꯠꯆꯒꯦ ꯑꯩꯈꯣꯏ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯕ ꯀꯥꯔꯇꯨꯟꯁꯤꯗ, BBSꯀꯤ ꯌꯥꯝ ꯐꯖꯕ ꯀꯥꯔꯇꯨꯟꯅꯤ꯫ ꯁꯤꯁꯨ ꯋꯥꯍꯟꯊꯣꯛ ꯂꯩꯕ ꯑꯩꯈꯣꯏꯒꯤ ꯂꯥꯏꯒꯤ ꯃꯟꯗꯤꯔꯁꯤꯗ ꯈꯣꯏꯔꯝꯕ ꯂꯥꯛꯄꯅꯤ꯫ ꯃꯤꯑꯣꯏ ꯑꯃ ꯁꯨꯝ ꯈꯔ ꯁꯦꯅꯤꯌꯔ ꯑꯣꯏꯕ ꯍꯥꯏꯇꯥꯔꯦꯅ ꯈꯜꯂꯁꯤ, ꯌꯦꯛꯏꯕ ꯂꯥꯏꯁꯤꯒꯤ ꯃꯇꯨꯡ ꯏꯟꯅ꯫ ꯑꯗ ꯃꯥꯅ ꯍꯥꯏꯔꯤꯁꯦ, "ꯄ꯭ꯔꯚꯨ, ꯄꯥꯈꯪ ꯂꯩꯁꯥꯕꯤ ꯃꯌꯥꯝ ꯃꯁꯥ ꯃꯎ ꯐꯅꯕ ꯅꯅꯥꯏꯅ ꯔꯦꯁꯇꯨꯔꯦꯟ ꯑꯃ ꯍꯥꯡꯖꯔꯦ, ꯐꯃꯨꯡꯁꯨ ꯊꯥꯏ, ꯀꯅꯥ ꯑꯃꯠꯇꯅ ꯐꯥꯍꯟꯕꯤꯒꯅꯨ, ꯊꯤꯡꯖꯤꯟꯍꯟꯕꯤꯒꯅꯨ" ꯍꯥꯏꯗꯅ꯫ ꯍꯧꯖꯤꯛꯁꯤ ꯌꯥꯝꯅ ꯐꯖꯕ ꯋꯥꯍꯟꯊꯣꯛ ꯂꯩꯕꯅꯤ꯫ ꯇꯣꯉꯥꯟ ꯇꯣꯉꯥꯟꯕ ꯖꯒꯥꯁꯤꯡꯗ ꯑꯩꯈꯣꯏ ꯍꯟꯗꯛ ꯁꯣꯁꯤꯌꯦꯜ ꯃꯤꯗꯤꯌꯥꯗꯁꯨ ꯎꯈꯤꯕ ꯀꯦꯕꯤꯟ ꯀꯦꯕꯤꯟ ꯈꯥꯏꯗꯣꯛꯑꯀꯥꯟꯗꯒ ꯇꯧꯔꯝꯕ ꯌꯥꯝꯅ ꯑꯩꯈꯣꯏꯒꯤ ꯁꯣꯁꯥꯏꯇꯤꯁꯤꯒ ꯈꯔ ꯆꯥꯟꯅꯕ ꯋꯥꯠꯄ ꯍꯥꯏꯕ ꯇꯥꯔꯦ꯫ ꯃꯗꯨ ꯃꯄꯥꯟ ꯂꯝꯗ ꯀꯔꯤꯗ ꯇꯧꯕ ꯈꯣꯠꯄ ꯃꯌꯥꯝ ꯑꯃ ꯇꯧꯔꯒꯁꯨ ꯍꯧꯖꯤꯛ ꯃꯌꯥꯝ ꯑꯃ ꯊꯦꯡꯅꯕ꯫ ꯑꯗꯨꯅ ꯃꯥꯅ ꯍꯥꯏꯔꯤꯁꯤꯅꯤ, "ꯄ꯭ꯔꯚꯨ, ꯄꯥꯈꯪ ꯂꯩꯁꯥꯕꯤ ꯃꯁꯥ ꯃꯎ ꯐꯅꯕ ꯅꯅꯥꯏꯅ ꯔꯦꯁꯇꯨꯔꯦꯟ ꯑꯃ ꯍꯥꯡꯖꯔꯦ, ꯐꯃꯨꯡꯁꯨ ꯊꯥꯏ, ꯀꯅꯥ ꯑꯃꯠꯇꯅ ꯐꯥꯍꯟꯕꯤꯒꯅꯨ, ꯊꯤꯡꯖꯤꯟꯍꯟꯕꯤꯒꯅꯨ"ꯅ꯫ ꯑꯗ ꯂꯥꯏꯁꯤꯅ ꯁꯥꯎꯔꯛꯄꯅꯤ, "ꯍꯥꯏ, ꯌꯨ ꯕꯨꯜꯁꯤꯠ! ꯅꯥꯇꯩ ꯆꯥꯗꯕ ꯑꯗꯨꯒꯨꯝꯕ ꯕꯣꯔ ꯅꯤꯔꯛꯀꯅꯨ꯫ ꯅꯈꯣꯏ ꯁ꯭ꯋꯥꯏꯗ ꯂꯩꯖꯅꯤꯡꯗ꯭ꯔꯦ, ꯕ꯭ꯔꯤꯟꯗꯥꯕꯟꯗ ꯆꯠꯆꯈ꯭ꯔꯒꯦꯅ" ꯂꯥꯏꯁꯤꯅ ꯁꯥꯎꯔꯛꯄꯅꯤ꯫ ꯁꯨꯝꯕ ꯃꯊꯣꯡ ꯃꯔꯝ ꯈꯪꯗꯕ ꯑꯩꯈꯣꯏꯒꯤ ꯄꯤꯅꯤꯡꯉꯤꯕ ꯑꯥꯔꯊꯗꯤ ꯀꯩꯅꯣ, ꯁꯨꯝꯕ ꯃꯌꯥꯝ ꯑꯃ ꯆꯩꯔꯛꯁꯤꯗ ꯑꯩꯈꯣꯏ ꯍꯧꯖꯤꯛ ꯑꯣꯏꯔꯤꯕ ꯇꯪꯗꯨ ꯂꯩꯇꯥꯕ ꯐꯤꯕꯝ ꯑꯁꯤꯗ ꯇꯣꯉꯥꯟ ꯇꯣꯉꯥꯟꯕ ꯖꯒꯥꯁꯤꯡꯗ ꯍꯔꯥꯎ ꯃꯊꯣꯏ ꯀꯥꯗꯅ, ꯊꯛ ꯆꯥꯗꯅ, ꯃꯤꯒꯤ ꯑꯔꯨꯕ ꯇꯥꯟꯖꯟꯗ ꯃꯌꯥꯝ ꯄꯨꯟꯗꯅ ꯂꯩꯔꯝꯕ, ꯑꯗꯨꯒ ꯇꯣꯉꯥꯟ ꯇꯣꯉꯥꯟꯕ ꯐꯤꯖꯦꯠ ꯐꯤꯖꯣꯜꯁꯨ ꯃꯑꯣꯡ ꯃꯔꯤꯜ ꯇꯥꯗꯕ ꯃꯌꯥꯝ ꯑꯃ ꯊꯦꯡꯅꯕ ꯃꯌꯥꯝ ꯑꯃ ꯑꯩꯈꯣꯏ ꯁꯣꯁꯥꯏꯇꯤꯁꯤꯗ ꯂꯩ꯫ ꯑꯗꯨꯒ ꯑꯃ ꯍꯪꯖꯅꯤꯡꯉꯤꯁꯦ, ꯍꯣꯏ, ꯃꯃꯥ ꯃꯄꯥꯒꯤ ꯃꯃꯥꯡꯗꯨꯗꯗꯤ ꯑꯇꯣꯞꯄ ꯃꯊꯛꯇ ꯑꯃ ꯁꯦꯠꯆꯤꯟ ꯈꯣꯠꯆꯤꯜꯂꯒ ꯂꯩꯕ꯭ꯔꯥ? ꯑꯗꯨꯒ ꯀꯔꯤꯒꯨꯝꯕ ꯈꯔꯁꯨ ꯌꯥꯎꯕ ꯅꯠꯇꯦ, ꯅꯨꯄꯤ ꯈꯛꯇꯗ ꯌꯦꯡꯁꯤꯟꯕꯒꯤ ꯄꯣꯠꯁꯨ ꯅꯠꯇꯦ꯫ ꯖꯒꯥ ꯈꯔ ꯑꯗꯨꯝ ꯌꯥꯎꯏ, ꯍꯛꯆꯥꯡꯒꯤ ꯑꯦꯛꯁꯄꯣꯖ ꯇꯧꯅꯕ ꯍꯣꯠꯅꯕ, ꯕꯣꯂꯤꯋꯨꯗꯇ ꯑꯗꯨꯒ ꯁꯤꯗ ꯇꯧꯔꯤꯕ ꯍꯣꯂꯤꯋꯨꯗꯇ ꯇꯧꯕꯗꯨꯒ ꯑꯩꯈꯣꯏ ꯁꯤꯗꯩꯗ ꯇꯧꯕꯁꯤꯒ ꯑꯗꯨꯝ ꯈꯦꯠꯅꯕ ꯑꯗꯨꯝ ꯂꯩꯒꯅꯤ꯫ ꯌꯥꯝꯅ ꯑꯩꯈꯣꯏꯁꯨ ꯈꯔ ꯑꯗꯨꯝ ꯀꯟꯖꯔꯕꯦꯇꯤꯞ ꯑꯣꯏꯕ, ꯑꯗꯨꯕꯨ ꯍꯣꯏ, ꯒ꯭ꯂꯣꯕꯦꯜꯒꯤ ꯑꯣꯏꯕ ꯏꯁꯨ ꯃꯌꯥꯝ ꯑꯃ ꯂꯩꯔꯤ꯫ ꯑꯗꯨꯕꯨ ꯀꯔꯤꯒꯨꯝꯕ ꯀꯥꯟꯗ ꯌꯥꯎꯏ꯫ ꯁꯨꯃꯥꯏꯅ ꯇꯧꯅ ꯑꯩꯈꯣꯏ ꯃꯃꯥꯡꯗ ꯔꯦꯁꯇꯨꯔꯦꯟ ꯗ꯭ꯔꯥꯏꯚ ꯆꯠꯊꯕ, ꯑꯗꯨꯒꯨꯝꯕ ꯃꯌꯥꯝ ꯑꯃ, ꯑꯩꯈꯣꯏ ꯃꯥꯒꯤ ꯂꯥꯏꯐꯀꯤ ꯈꯤꯇꯪ ꯔꯦꯁ ꯇꯧꯅꯕ ꯑꯗꯨꯒꯨꯝꯕ ꯑꯩꯈꯣꯏꯒꯤ ꯅꯥꯏꯠ ꯂꯥꯏꯐ ꯑꯩꯈꯣꯏꯒꯤꯗ ꯂꯩꯇꯦ꯫ ꯑꯩꯈꯣꯏꯒꯤꯗ ꯑꯗꯨꯝ ꯑꯇꯣꯞ ꯑꯇꯣꯞꯄꯗ ꯂꯩꯖꯔꯒꯁꯨ ꯑꯩꯈꯣꯏꯗ ꯌꯥꯝꯅ, ꯑꯗꯨ ꯀꯅꯥꯒꯨꯝꯕꯁꯤꯡꯅ ꯇꯨꯃꯤꯟꯅ ꯀꯔꯤꯅ ꯇꯧꯕ, ꯑꯗꯨ ꯃꯇꯥꯡ ꯃꯇꯝ ꯆꯥꯅ ꯇꯧꯕ ꯌꯥꯎꯕ꯫ ꯑꯗꯨꯅ ꯁ꯭ꯋꯥꯏꯁꯤꯗ ꯔꯦꯁꯇꯨꯔꯦꯟ ꯑꯃ ꯍꯥꯡꯖꯔꯦ, ꯄꯥꯈꯪ ꯂꯩꯁꯥꯕꯤ ꯃꯁꯥ ꯃꯎ ꯐꯅꯕ ꯐꯃꯨꯡꯁꯨ ꯊꯝꯖꯔꯦ, ꯀꯅꯥ ꯑꯃꯠꯇꯅ ꯐꯥꯍꯟꯕꯤꯒꯅꯨ, ꯑꯩꯈꯣꯏ ꯊꯤꯡꯖꯤꯟꯍꯟꯕꯤꯒꯅꯨꯅ ꯏꯔꯛꯏ ꯄꯣꯠꯁꯤ ꯀꯔꯤꯅꯣ ꯍꯥꯏꯕꯗꯨ ꯑꯩꯈꯣꯏꯒꯤ ꯁꯣꯁꯥꯏꯇꯤꯗ ꯀꯔꯤ ꯂꯩꯒꯦꯁꯨ ꯕꯤꯕꯤꯑꯦꯁꯅ, ꯇꯥꯃꯣ ꯕꯤꯕꯤꯑꯦꯁꯅ ꯐꯖꯅ, ꯌꯥꯝ ꯐꯖꯅ ꯑꯣꯕꯖꯔꯞ ꯇꯧꯔꯀꯥꯟꯗ ꯊꯝꯃꯛꯄ ꯀꯥꯔꯇꯨꯟꯅꯦꯅ ꯑꯩ ꯊꯝꯖꯒꯦ꯫ ꯑꯗꯨꯅꯦ ꯂꯥꯏꯁꯤ ꯁꯧꯒꯠꯂꯦ, "ꯍꯦ, ꯌꯨ ꯕꯨꯜꯁꯤꯠ! ꯅꯥꯇꯩ ꯆꯥꯗꯕ ꯑꯗꯨꯒꯨꯝꯕ ꯕꯣꯔ ꯅꯤꯔꯛꯀꯅꯨ꯫ ꯅꯈꯣꯏ ꯁ꯭ꯋꯥꯏꯗ ꯂꯩꯖꯅꯤꯡꯗ꯭ꯔꯦ, ꯕ꯭ꯔꯤꯟꯗꯥꯕꯟꯗ ꯆꯠꯆꯈ꯭ꯔꯒꯦꯅ" ꯂꯥꯏꯕꯨ ꯆꯦꯟꯈꯤꯕꯒꯤ ꯃꯑꯣꯡꯅꯤ꯫ ꯑꯗꯨꯒ ꯁꯨꯝꯕ ꯃꯌꯥꯝ ꯑꯃ ꯂꯩ, ꯁꯨꯝꯕ ꯃꯌꯥꯝ ꯑꯃ ꯊꯣꯛꯏ꯫ ꯑꯗꯨꯅ ꯈꯤꯇꯪ ꯚꯥꯞ ꯇꯥꯃꯤꯟꯅꯁꯤ, ꯒ꯭ꯌꯥꯟ ꯇꯥꯃꯤꯟꯅꯁꯤ꯫ ꯌꯥꯝꯅ ꯐꯖꯕ ꯑꯗꯨꯝ ꯃꯦꯁꯦꯖ ꯑꯃ ꯄꯤꯕ, ꯕꯤꯕꯤꯑꯦꯁꯀꯤ ꯌꯥꯝ ꯐꯖꯕ ꯑꯗꯨꯝ ꯇꯧꯕꯤ꯫ ꯃꯅꯤꯄꯨꯔ ꯃꯩ ꯆꯥꯛꯄ, ꯈꯥꯡꯗ ꯂꯩꯕ, ꯃꯈꯥꯗ ꯃꯩ ꯊꯥꯕ ꯍꯦ ꯑꯩꯅ ꯍꯥꯏꯖꯕꯗꯣ, ꯑꯗꯨꯒꯤ ꯌꯥꯝꯅ ꯑꯩꯈꯣꯏ ꯁꯤꯝꯕꯣꯂꯤꯛ ꯑꯣꯏꯕ ꯄꯣꯠꯁꯤ ꯁꯤꯖꯤꯟꯅꯕ ꯑꯗꯨꯝ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯍꯥꯏꯕ ꯀꯥꯔꯇꯨꯟꯁꯤꯗꯩꯗ ꯌꯦꯡꯕꯤꯌꯨ꯫ ꯃꯇꯩ ꯃꯅꯥꯎꯁꯦ ꯋꯥꯔꯤ ꯁꯥꯟꯅꯕꯅꯦ꯫ ꯃꯥꯏ ꯅꯨꯄꯥ ꯃꯄꯨꯔꯣꯏꯕꯒ ꯃꯥꯏ ꯅꯨꯄꯥ, ꯑꯩꯈꯣꯏ ꯃꯥꯏ ꯅꯨꯄꯤ ꯂꯣꯏꯅꯕꯤꯁꯤꯒ꯫ ꯑꯗꯨꯗ ꯃꯄꯨꯔꯣꯏꯕꯁꯤꯅ ꯍꯥꯏꯔꯤ, "ꯆꯥꯛꯀꯧꯕꯒꯤ ꯄꯥꯎ ꯆꯠꯂꯨꯔꯒ ꯎꯪꯂꯤꯗꯨꯅ ꯀꯩꯗꯧꯔꯦ?" ꯑꯅ ꯍꯪꯕꯅꯦ꯫ ꯑꯗꯨꯗ ꯃꯥꯏꯅ ꯂꯦꯝꯃꯤꯁꯦ ꯈꯨꯝꯃꯦ, "ꯑꯣ, ꯆꯥꯛ ꯀꯧꯗ꯭ꯔꯁꯨ ꯈꯨꯗꯣꯜꯗꯤ ꯁꯣꯏꯗꯅ ꯌꯧꯔꯛꯅꯕ ꯅꯆꯥꯅꯨꯄꯤꯅ ꯗꯤꯃꯥꯟ ꯇꯧꯔꯛꯏꯅꯦ"ꯅ ꯍꯥꯏꯕ꯫ ꯑꯗꯨꯅꯤ ꯍꯧꯖꯤꯛꯁꯦ ꯃꯌꯥꯝ ꯑꯗꯨꯝ ꯈꯟꯅꯕ ꯑꯗꯨꯝ ꯌꯥꯎꯏ꯫ ꯍꯣꯏ, ꯍꯟꯗꯛꯀꯤꯁꯦ ꯌꯥꯝꯅ ꯅꯨꯡꯉꯥꯏꯇꯕ, ꯃꯅꯤꯄꯨꯔꯒꯤ ꯄꯨꯋꯥꯔꯤꯗ ꯑꯗꯨꯝ ꯀꯔꯤ ꯍꯥꯏꯇꯥꯔꯦ, ꯀꯔꯝꯕ ꯃꯌꯦꯛꯅ ꯏꯔꯒ ꯂꯩꯍꯧꯒꯗꯣꯏꯅꯣ, ꯁꯅꯥꯅꯔꯥ ꯑꯗꯨꯒ ꯀꯥꯂꯤꯅꯔꯥ ꯑꯗꯨꯃꯗꯤ ꯑꯣꯏꯔꯅꯤ꯫ ꯑꯗꯨꯅ ꯑꯩꯈꯣꯏ ꯅꯤꯉꯣꯜ ꯆꯥꯛꯀꯧꯈꯤꯗꯕ, ꯅꯤꯉꯣꯜ ꯃꯌꯥꯝ ꯑꯃ ꯀꯞꯈꯤꯕ ꯌꯥꯝ ꯅꯨꯡꯉꯥꯏꯇꯕ ꯄꯣꯠꯅꯤ꯫ ꯃꯅꯤꯄꯨꯔꯗ ꯍꯧꯖꯤꯛ ꯂꯩꯔꯤꯕ ꯐꯤꯕꯝꯁꯤ꯫ ꯑꯗꯩꯗ ꯁꯤꯗ ꯑꯗꯨꯝ ꯈꯔ ꯑꯗꯨꯝ ꯑꯩꯈꯣꯏ ꯄꯣꯠ ꯆꯩ ꯂꯩꯅꯕ ꯀꯨꯝ ꯑꯃꯒꯤ ꯑꯗꯨꯝ ꯇꯝꯕ, ꯑꯗꯒꯤ ꯁꯦ ꯃꯥꯒꯤ ꯂꯨꯍꯣꯡꯕꯗ ꯌꯥꯎꯍꯧꯗꯕ ꯑꯗꯨꯝ ꯄꯤꯅꯕ ꯆꯠꯅꯩ꯫ ꯑꯗꯨꯒ ꯀꯥ ꯍꯦꯟꯅ ꯗꯈꯤꯅꯥꯒꯤ ꯍꯤꯗꯥꯟꯅꯕ ꯇꯧꯕ ꯑꯗꯨꯗꯤ ꯌꯥꯝꯁꯨ ꯐꯠꯇꯕ꯫ ꯍꯔꯥꯎꯕ ꯀꯟꯅ ꯄꯩꯁꯥ ꯄꯥꯏꯕꯁꯤꯡꯅ ꯑꯗꯨꯝ ꯇꯧꯕ, ꯏꯚꯟ ꯗꯈꯤꯅꯥꯗ ꯀꯥꯔ ꯐꯥꯎꯕ ꯄꯤꯕ ꯑꯩꯈꯣꯏ ꯑꯗꯨꯝ ꯊꯦꯡꯅꯈ꯭ꯔꯦ꯫ ꯑꯗꯨꯅ ꯁꯤꯗꯩꯗ ꯃꯤꯗꯜ ꯀ꯭ꯂꯥꯁꯇ ꯂꯩꯔꯤꯕ, ꯑꯗꯨꯒ ꯂꯥꯏꯔꯕ, ꯕꯤꯂꯣ ꯄꯣꯚꯔꯇꯤ ꯂꯥꯏꯟꯗ ꯂꯩꯔꯤꯕ ꯃꯌꯥꯝꯁꯤꯡ ꯑꯗꯨꯒꯤꯁꯨ ꯑꯋꯥꯕ ꯃꯌꯥꯝꯁꯤ ꯌꯦꯡꯃꯤꯟꯅꯕ, ꯃꯥꯟꯅꯕ ꯈꯨꯟꯅꯥꯏ ꯑꯃ ꯍꯥꯏꯅ ꯂꯥꯎꯕꯒ ꯂꯩꯕꯗꯨꯅꯤ꯫ ꯑꯗꯩꯗ ꯉꯁꯥꯏꯒꯤ ꯍꯥꯏꯔꯛꯄꯗꯣ, ꯆꯥꯛ ꯀꯧꯗ꯭ꯔꯁꯨ ꯈꯨꯗꯣꯜꯗꯤ ꯁꯣꯏꯗꯅ ꯌꯧꯔꯛꯅꯕ ꯅꯆꯥꯅꯨꯄꯤꯅ ꯗꯤꯃꯥꯟ ꯇꯧꯔꯛꯏꯅꯦꯅ ꯑꯗꯨ ꯍꯥꯏꯕꯒꯤ ꯎꯪꯅꯕꯗꯨꯅꯤ ꯍꯟꯗꯛꯁꯦ꯫ ꯀꯩꯅꯣ ꯍꯥꯏꯀꯥꯟꯗ, ꯍꯟꯗꯛ ꯊꯥ 6ꯁꯤꯗ ꯁꯦꯟꯊꯣꯛ ꯂꯝꯕꯤ ꯑꯃꯠꯇ ꯂꯩꯇꯦ ꯇꯧꯔꯤꯁꯤꯡꯁꯦ꯫ ꯍꯧꯖꯤꯛ ꯑꯣꯟꯇꯔꯄ꯭ꯔꯤꯅꯔ ꯃꯌꯥꯝꯁꯨꯅꯤ ꯂꯩꯔꯤꯕ, ꯕꯦꯡꯛꯇꯒꯤ ꯀꯔꯤꯗꯒꯤ ꯀꯔꯥꯗꯒꯤ ꯃꯌꯥꯝꯁꯤ, ꯑꯗꯒꯤ ꯂꯣꯏꯅꯃꯛ ꯀꯣꯔꯣꯅꯥ ꯍꯥꯏꯅ ꯈꯔꯅꯕꯨ ꯈꯔ ꯐꯒꯦ, ꯑꯗꯨꯒ ꯍꯟꯗꯛꯀꯤ ꯐꯤꯕꯝꯁꯤꯗꯤ ꯌꯥꯝꯅ ꯁꯣꯛꯄ ꯑꯃ ꯑꯣꯏꯕꯅꯤꯅ ꯄ꯭ꯔꯖꯥꯁꯤꯡꯁꯦ ꯌꯥꯝ ꯋꯥꯅꯕ ꯍꯥꯏꯕ ꯇꯥꯔꯦ꯫ ꯑꯗꯨ ꯃꯇꯝꯗꯨꯗꯅꯤ ꯃꯥ ꯆꯥꯛꯇꯣ ꯀꯧꯗ꯭ꯔꯁꯨ ꯃꯥ ꯗꯈꯤꯅꯥꯗꯨꯗꯤ ꯁꯣꯏꯕꯤꯔꯛꯀꯅꯨ ꯍꯥꯏꯕꯖꯥꯠꯅꯤ꯫ ꯑꯗꯨꯅ ꯍꯟꯗꯛꯁꯤ ꯇꯣꯉꯥꯟ ꯇꯣꯉꯥꯟꯕ ꯗꯨꯀꯥꯟꯁꯤꯡꯗ ꯄꯣꯠ ꯆꯩ ꯂꯩꯅꯕ ꯃꯤꯅ ꯀ꯭ꯔꯤꯛ ꯀ꯭ꯔꯤꯛ ꯏꯟꯅꯕꯒꯤ ꯑꯗꯨꯝ ꯄꯥꯎꯁꯨ ꯂꯩꯈꯤ꯫ ꯑꯗꯨ ꯃꯔꯛꯁꯤꯗ ꯀꯧꯗ꯭ꯔꯒꯁꯨ ꯍꯧꯖꯤꯛꯁꯦ ꯑꯗꯨꯝ ꯅꯨꯡꯁꯤꯕꯅꯤꯅ, ꯗ꯭ꯔꯦꯁ ꯂꯨ ꯅꯥꯟꯅ ꯆꯠꯇ꯭ꯔꯒꯗꯨ ꯀꯨꯝ ꯑꯃꯒꯤ ꯂꯥꯛꯄꯅꯤꯅ ꯑꯩꯈꯣꯏ ꯑꯆꯝꯕ ꯐꯤꯖꯣꯜ ꯁꯦꯠꯂꯒ ꯑꯗꯨꯝ ꯆꯥꯃꯤꯟꯅꯕ ꯊꯛꯃꯤꯟꯅꯕ ꯈꯔ ꯃꯈꯩꯗꯤ ꯑꯗꯨꯝ ꯇꯧꯔꯛꯀꯅꯤꯅ ꯈꯜꯂꯤ꯫ ꯑꯗꯨꯒ ꯀꯦꯗꯅ ꯃꯧꯗꯅ ꯁꯤꯗꯩꯗ ꯌꯨꯕꯤ ꯂꯐꯣꯏ ꯀꯔꯤ ꯀꯔꯥ ꯄꯨꯗꯅ ꯇꯧꯕ, ꯑꯗꯒꯤ ꯗꯈꯤꯅꯥꯒ ꯄꯨꯔꯛꯇꯅ ꯍꯔꯥꯎ ꯍꯔꯥꯎꯅ ꯇꯧꯕ, ꯑꯗꯨꯒꯤ ꯀꯩ ꯍꯥꯏꯇꯥꯔꯦ, ꯆꯍꯤꯁꯤ ꯃꯁꯤ ꯑꯣꯏꯒꯗ꯭ꯔꯦ꯫ ꯑꯗꯨꯅ ꯁꯨꯝꯕ ꯆꯍꯤꯁꯤ ꯑꯃꯨꯛ ꯍꯟꯅ ꯃꯅꯤꯄꯨꯔꯗ ꯂꯥꯛꯇꯕ ꯑꯣꯏꯁꯅꯨ ꯍꯥꯏꯗꯅ ꯑꯩꯈꯣꯏ ꯅꯍꯥꯟꯁꯨ ꯕꯣꯔ ꯄꯤꯖꯈ꯭ꯔꯕꯗꯨꯅꯤ, ꯂꯥꯛꯇꯕ ꯑꯣꯏꯁꯅꯨ ꯍꯥꯏꯅ ꯏꯁꯣꯔꯗ ꯊꯧꯅꯤꯖꯒꯦ꯫ ꯑꯗꯨꯅ ꯁꯤꯒꯨꯝꯕꯒꯤ ꯏꯁꯨꯗ ꯃꯃꯥ ꯃꯄꯥꯁꯤꯡꯗ ꯑꯗꯨꯝ ꯈꯔ ꯋꯥꯕ, ꯑꯗꯣ ꯉꯁꯤ ꯀꯨꯝꯁꯤꯁꯤꯃꯗꯤ ꯑꯗꯨꯝ ꯂꯣꯏ ꯋꯥꯅꯔꯕꯅꯤꯅ ꯅꯤꯉꯣꯜ ꯑꯣꯏꯕꯤꯁꯤꯡꯁꯨ ꯈꯔ ꯀꯣꯝꯊꯣꯛꯇꯅ ꯃꯕꯨꯡ ꯃꯧꯄ꯭ꯋꯥꯁꯤꯗ, ꯏꯃꯨꯡ ꯃꯅꯨꯡꯁꯤꯡꯗ ꯄ꯭ꯔꯦꯁꯔ ꯄꯤꯗ꯭ꯔꯕ ꯂꯩꯕ ꯃꯇꯝꯗ ꯑꯗꯨꯝ ꯀꯔꯤꯒꯤꯁꯨ ꯄꯤꯅꯤꯡꯉꯣꯏ꯫ ꯃꯆꯥꯅꯨꯄꯤꯅꯤ, ꯃꯆꯟꯅꯨꯄꯤꯅꯤ, ꯃꯆꯦꯅꯤ, ꯏꯃꯨꯡ ꯃꯅꯨꯡꯅ ꯀꯔꯤꯒꯤꯁꯨ ꯇꯧꯅꯤꯡꯉꯣꯏ꯫ ꯑꯗꯨꯅ ꯈꯤꯇꯪ ꯋꯥꯈꯜ ꯇꯥꯃꯤꯟꯅꯕ ꯑꯃ ꯃꯊꯧ ꯇꯥꯔꯦ ꯍꯥꯏꯗꯅ ꯑꯗꯨꯝꯕ ꯃꯦꯁꯦꯖ ꯄꯤꯕ ꯀꯥꯔꯇꯨꯟꯅꯤ ꯍꯥꯏꯗꯅ ꯑꯩꯒꯤ ꯃꯥꯏꯀꯩꯗꯒꯤ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯌꯦꯛꯏꯁꯤ ꯑꯩꯈꯣꯏꯒꯤ MLA ꯃꯟꯇ꯭ꯔꯤꯅꯤ, ꯑꯗꯨꯒ ꯑꯃꯁꯤꯅ ꯑꯩꯈꯣꯏꯒꯤ ꯃꯌꯥꯡꯅꯤ꯫ ꯑꯗꯨꯅ ꯑꯗꯨꯝ ꯃꯌꯥꯡꯁꯤ ꯀꯅꯥ ꯑꯣꯏꯒꯦ ꯑꯗꯨꯝ ꯑꯩ ꯍꯥꯏꯔꯁꯨ ꯑꯗꯨꯝ ꯃꯥꯟꯕ ꯑꯗꯨꯝ ꯍꯥꯏꯔꯒꯦ꯫ ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯃꯥꯟꯕ ꯑꯗꯨꯝ ꯍꯥꯏꯔꯒꯦ꯫ ꯑꯗ ꯍꯥꯏꯕꯗꯨꯅꯤ, ꯃꯤ ꯃꯥꯡꯉꯤꯁꯤ ꯃꯣꯏꯒꯤ ꯀꯦꯝꯗ ꯇꯛꯈꯥꯏꯔꯒ ꯐꯪꯒꯗ꯭ꯔꯥꯅ ꯃꯥꯅ ꯍꯪꯕꯅꯦ꯫ ꯑꯗ ꯑꯦꯗꯚꯥꯏꯖꯔꯁꯤ ꯃꯥꯟꯕꯁꯤꯗ ꯍꯥꯏꯔꯛꯑꯦ, "ꯃꯁꯤꯗꯤ ꯁꯥꯔ, JCBꯅ ꯇꯧꯔꯒ ꯊꯤꯕ ꯑꯃ ꯗꯔꯀꯥꯔ ꯇꯥꯒꯅꯤꯅ꯫ JCB ꯌꯥꯎꯗꯗꯤ ꯌꯥꯔꯣꯏ, ꯆꯪꯉꯒ ꯅꯣꯡꯃꯩ ꯀꯥꯞꯁꯤꯜꯂꯛꯄ ꯈꯣꯠꯆꯤꯜꯂꯛꯄ ꯃꯌꯥꯝ ꯑꯃ ꯇꯧꯗꯅ, ꯑꯗꯨꯅ ꯃꯤ ꯃꯥꯡꯉꯤꯁꯦ ꯃꯣꯏ ꯀꯦꯝꯗ ꯇꯛꯈꯥꯏꯔ ꯐꯪꯒꯗ꯭ꯔꯅ ꯃꯌꯥꯝ ꯍꯧꯖꯤꯛ ꯐꯨꯝꯈꯤꯕ ꯈꯣꯠꯈꯤꯕ ꯃꯌꯥꯝꯁꯦ ꯂꯣꯏ ꯂꯩꯔꯝꯒꯅꯤ꯫ ꯀꯩꯗꯧꯕꯩ ꯉꯝꯃꯣꯏꯗꯣꯏꯅꯣ? ꯁꯤꯗꯩ ꯂꯩꯔꯤꯕ ꯁꯦꯟꯇ꯭ꯔꯦꯜꯗꯒꯤ ꯆꯪꯉꯛꯈꯤꯕ ꯃꯌꯥꯝꯁꯤꯡ ꯑꯗꯨꯅ ꯀꯗꯥꯏ ꯀꯗꯥꯏ ꯂꯩꯈ꯭ꯔꯒꯦ? ꯑꯗꯨꯒ ꯐꯨꯝꯈꯤꯕ ꯃꯌꯥꯝꯁꯤꯡꯗꯨꯁꯨ ꯁꯣꯁꯤꯌꯦꯜ ꯃꯦꯗꯤꯌꯥꯗ ꯂꯣꯏꯅꯃꯛ ꯑꯩꯈꯣꯏ ꯚꯥꯏꯔꯦꯜ ꯑꯣꯏꯔꯕꯅꯤ꯫ ꯖꯒꯥ ꯀꯗꯥꯏꯗꯅꯣ ꯊꯤꯒꯠꯂꯀꯥꯟꯗ ꯀꯗꯥꯏꯗ ꯆꯪꯉꯤꯅꯣ ꯍꯥꯏꯗ, ꯑꯁꯥꯝ ꯔꯥꯏꯐꯜ ꯆꯪꯕꯗ, ꯀꯝꯕꯥꯏꯟ ꯐꯣꯔꯁ ꯆꯪꯕꯗ ꯃꯣꯏ ꯀꯨꯀꯤ ꯃꯤꯂꯤꯇꯦꯟꯁꯤꯡꯅ ꯀꯥꯞꯄꯛꯀꯗ꯭ꯔꯥ? ꯅꯣꯡꯃꯩ ꯀꯥꯞꯄꯛꯀꯗ꯭ꯔꯥ? ꯕꯣꯝ ꯂꯥꯡ ꯇꯧꯔꯛꯀꯗ꯭ꯔꯥ? ꯑꯩ ꯇꯧꯔꯒꯅꯤ ꯊꯥꯖꯗꯦ꯫ ꯑꯗꯨꯃꯥꯏꯅ ꯇꯧꯗꯅ ꯁꯤ ꯆꯪꯁꯤꯜꯂꯒ ꯑꯗꯨꯝ ꯊꯤꯕ ꯈꯣꯠꯄ ꯂꯣꯏꯅꯃꯛ ꯌꯥꯔꯕꯅꯤ, ꯑꯗꯨ ꯀꯩꯝꯇ ꯇꯧꯗꯦ꯫ ꯑꯗꯨꯅ ꯄ꯭ꯔꯖꯥꯁꯤꯡꯁꯤ ꯌꯥꯝꯅ ꯄꯦꯟꯗꯕ, ꯅꯣꯡꯃ ꯅꯣꯡꯃꯒꯤ ꯁꯨꯝ ꯁꯥꯎꯕ ꯍꯦꯟꯒꯠꯂꯛꯄ, ꯈꯣꯏꯗꯧ ꯁꯥꯎꯅꯤꯡꯕ ꯍꯥꯏꯁꯤꯃꯛꯇꯕꯨ ꯁꯥꯎꯔꯤꯉꯩꯗꯗꯤ ꯑꯐꯕ ꯍꯥꯏꯔꯛꯑꯁꯨ ꯂꯧꯔꯔꯣꯏ꯫ ꯁꯥꯎꯒꯠꯂ ꯂꯩꯕꯅꯤꯅ ꯋꯥꯈꯜꯗꯨꯗ ꯂꯧꯁꯤꯟꯕ ꯉꯝꯃꯔꯣꯏ꯫ ꯑꯗꯨꯅ ꯁꯥꯎꯍꯟꯕꯁꯦ ꯐꯠꯇꯕꯅꯤ, ꯄ꯭ꯔꯖꯥ ꯁꯥꯎꯍꯟꯕꯁꯤꯅ ꯃꯁꯤ ꯑꯐꯕ ꯐꯣꯜ ꯑꯣꯏꯗꯦ꯫ ꯑꯗꯨꯅ ꯄ꯭ꯔꯖꯥꯅ ꯀꯩꯅꯣ, ꯏꯁꯤꯡꯅꯤ ꯍꯥꯏꯗꯨꯅꯤ꯫ ꯑꯗꯣ ꯂꯩꯔꯤꯕ ꯃꯌꯥꯝꯁꯤꯗ ꯉꯥꯅꯤ, ꯏꯁꯤꯡ ꯂꯩꯇ꯭ꯔꯀꯥꯟꯗ ꯉꯥꯁꯨ ꯀꯩꯁꯨ ꯂꯩ ꯉꯝꯃꯣꯏ ꯍꯥꯏꯅ ꯑꯍꯜꯁꯤꯡꯅ ꯍꯥꯏꯕ ꯋꯥꯐꯝꯗꯨ ꯂꯩ꯫ ꯑꯗꯨꯅ ꯄ꯭ꯔꯖꯥꯁꯤꯡꯒꯤ ꯈꯣꯏꯁꯥꯎꯅꯔꯤꯕ ꯐꯤꯕꯝꯁꯦ ꯍꯧꯖꯤꯛ ꯐꯥꯊꯕ ꯃꯊꯧ ꯇꯥꯏ꯫ ꯀꯗꯥꯏꯗ ꯂꯩꯒꯦ, ꯀꯩ ꯇꯧꯒꯦꯅ ꯊꯥ 6 ꯍꯦꯟꯖꯜꯂꯛꯑꯦ, ꯊꯥ 7 ꯐꯥꯖꯤꯜꯂꯛꯀꯗꯣꯔꯦ꯫ ꯃꯊꯪ ꯂꯩꯔꯤꯕ ꯇꯥꯡ 3ꯁꯤꯗꯗꯤ ꯊꯥ 7 ꯐꯥꯔꯅꯤ꯫ ꯑꯗꯨꯅ ꯃꯅꯤꯄꯨꯔꯒꯤ ꯍꯧꯖꯤꯛ ꯂꯩꯔꯤꯕ ꯐꯤꯕꯝꯁꯤꯗ ꯀꯔꯤ ꯇꯧꯖꯥꯒꯦ, ꯀꯔꯤ ꯇꯧꯐꯝ ꯊꯣꯛꯀꯦ, ꯑꯗꯨꯅ ꯁꯨꯃꯥꯏꯅꯗꯤ ꯇꯧꯕ ꯌꯥꯒꯗ꯭ꯔꯥ ꯀꯥꯏꯅꯒ ꯑꯩꯈꯣꯏꯒꯤ ꯀꯥꯔꯇꯨꯅꯤꯁꯁꯤꯡꯅꯁꯨ ꯃꯣꯏꯗ ꯐꯥꯎꯔꯛꯄ ꯏꯊꯤꯜ ꯍꯥꯏꯕ ꯇꯥꯏ꯫ ꯌꯥꯝꯅ ꯏꯗꯤꯇꯣꯔꯤꯌꯦꯜ ꯃꯣꯏꯁꯨ ꯑꯃꯗ ꯈꯜꯂꯀꯥꯟꯗ, ꯏꯗꯤꯇꯣꯔꯤꯌꯦꯜꯒꯤ ꯋꯥꯈꯜ ꯈꯜꯂꯀꯥꯟꯗ ꯄꯤꯔꯛꯄ ꯑꯗꯨ ꯐꯖꯕ ꯃꯦꯁꯦꯖꯅꯤ꯫ ꯑꯗꯨꯅ ꯁꯤꯗꯩꯗ JCB ꯁꯥꯔ, ꯉꯁꯤꯗꯤ ꯁꯥꯔ JCB ꯇꯧꯔ ꯊꯤꯕ ꯑꯃ ꯗꯔꯀꯥꯔ ꯇꯥꯒꯅꯤꯅ, JCBꯅ ꯇꯛꯈꯥꯏꯔꯒ ꯅꯣꯡꯃꯩ ꯀꯥꯞꯄꯛꯑꯁꯨ ꯉꯥꯛꯊꯣꯛꯅꯕ JCB ꯐꯥꯎꯔꯒ ꯆꯠꯀꯗ꯭ꯔꯥ? ꯅꯣꯡꯃꯩ ꯀꯌꯥꯝ ꯂꯩꯔꯦ? ꯑꯗꯨꯅ ꯍꯥꯏꯔꯤꯕ ꯖꯒꯥꯁꯤꯡ ꯂꯣꯏꯅ ꯈꯪꯉꯕꯅꯤ꯫ ꯊꯤꯕ ꯍꯨꯝꯕ ꯉꯝꯗꯕꯁꯤ ꯌꯥꯝ ꯊꯤꯅ ꯂꯥꯏꯕꯛ ꯊꯤꯕꯅꯤ꯫ ꯑꯗꯨꯅ ꯍꯟꯗꯛꯀꯤ ꯂꯩꯔꯤꯕ ꯃꯅꯤꯄꯨꯔꯒꯤ ꯐꯤꯕꯝ, ꯊꯥ 6ꯀꯤ ꯐꯤꯕꯝ ꯑꯁꯦ ꯃꯅꯤꯄꯨꯔꯒꯤ ꯄꯨꯋꯥꯔꯤꯗ ꯀꯥꯎꯕ ꯉꯝꯃꯔꯣꯏꯗꯕ ꯑꯗꯨꯝꯕ ꯑꯃ ꯂꯩꯍꯧꯔꯅꯤ ꯍꯥꯏꯗꯅ ꯊꯝꯖꯒꯦ꯫ ꯃꯊꯪꯗ ꯂꯩꯁꯤꯅ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯑꯗꯩꯗ ꯍꯧꯖꯤꯛꯁꯤ ꯊꯥꯏꯅꯒꯤ ꯃꯨꯔꯇꯤ, ꯍꯥꯟꯅꯒꯤ ꯂꯤꯗꯔꯁꯤꯡ ꯑꯁꯤ ꯑꯩꯈꯣꯏ ꯈꯣꯏꯔꯝꯕ ꯂꯥꯛꯄ, ꯐ꯭ꯂꯦꯒꯀ ꯇꯧꯔꯒ ꯃꯌꯥꯝ ꯌꯦꯡꯉꯦ, ꯑꯗꯨꯗ ꯃꯌꯥꯝ ꯈꯪꯉꯦ꯫ ꯃꯣꯏ ꯅꯤꯡꯁꯤꯡꯉꯛꯑꯗꯤ ꯚꯣꯠ ꯇꯧꯗꯣꯔꯦ ꯈꯪꯉꯕꯅꯤ꯫ ꯃꯥꯏ ꯃꯨꯔꯇꯤ ꯁꯛꯇꯝꯁꯤꯗ "ꯚꯣꯠ ꯑꯃꯨꯛ ꯇꯧꯗꯣꯔꯕ꯭ꯔꯥ?" ꯑꯅ ꯍꯪꯉꯛꯄꯅꯤꯗ, "ꯇꯧꯗꯣꯔꯦ ꯁꯥꯔ, ꯁꯥꯔꯗꯤ ꯂꯦꯞꯄ ꯐꯪꯂꯔꯣꯏꯗꯣꯅ"꯫ ꯐꯥꯒꯤꯅꯤ, ꯃꯣꯏꯗꯤ ꯃꯨꯔꯇꯤ ꯑꯣꯏꯅ ꯂꯩꯈ꯭ꯔꯕꯅꯤ꯫ ꯑꯗꯨꯅ ꯁ꯭ꯋꯥꯏꯁꯤꯗ ꯑꯩꯈꯣꯏꯒꯤ ꯃꯨꯔꯇꯤꯁꯤꯗ ꯈꯣꯏꯔꯝꯕ ꯍꯥꯏꯇꯥꯔꯦꯅꯦꯀꯣ꯫ ꯏꯂꯦꯛꯁꯟ ꯃꯌꯥ ꯂꯪꯁꯤꯜꯂꯛꯄꯁꯤ ꯑꯩꯈꯣꯏꯒꯤ ꯍꯧꯈ꯭ꯔꯕ ꯃꯊꯪ ꯃꯃꯥꯡꯒꯤ ꯄ꯭ꯔꯥꯏꯝ ꯃꯤꯅꯤꯁꯇꯔ ꯑꯣꯏꯔꯝꯕ, ꯀꯔꯤ ꯇꯧꯔꯝꯕ, ꯊꯕꯛ ꯇꯧꯔꯝꯕ ꯃꯌꯥꯝꯁꯤꯡ ꯑꯁꯤꯗ ꯈꯣꯏꯔꯝꯕ, ꯐꯤꯔꯥꯟ ꯆꯤꯡꯈꯠꯄ, ꯀꯔꯤ ꯀꯔꯥ ꯑꯗꯨ ꯃꯌꯥꯝꯅꯤ꯫ ꯑꯗꯨꯗ ꯉꯁꯥꯏꯒꯤ ꯃꯨꯔꯇꯤꯁꯤꯅ, ꯁ꯭ꯇꯦꯆꯨꯁꯤꯅ ꯍꯥꯏꯔꯛꯄꯅꯦ, "ꯚꯣꯠ ꯑꯃꯨꯛ ꯇꯧꯗꯣꯔꯕ꯭ꯔꯥꯅ?" ꯈꯣꯏꯔꯝꯕ ꯂꯥꯛꯄꯗꯨꯗ꯫ ꯇꯧꯗꯣꯔꯦ ꯁꯥꯔ, ꯁꯥꯔꯗꯤ ꯂꯦꯞꯄ ꯐꯪꯂꯔꯣꯏꯗꯣꯅ꯫ ꯀꯃꯥꯏꯅ ꯂꯦꯞꯄꯅꯤ? ꯂꯩꯈꯤꯗ꯭ꯔꯕꯅꯤ, ꯃꯥꯒꯤ ꯁ꯭ꯇꯦꯆꯨ ꯂꯩꯔꯕꯅꯤ꯫ ꯑꯗꯨꯅ ꯁꯤꯒꯤ ꯂꯩꯔꯛꯄ ꯚꯣꯠ ꯃꯌꯥ ꯅꯛꯁꯤꯜꯂꯛꯄꯒꯤ ꯇꯧꯅꯔꯤꯕ ꯐꯤꯕꯝꯁꯤꯡꯁꯤꯒꯤ ꯁꯤꯟ ꯑꯃ ꯍꯥꯟꯅ ꯎꯠꯄꯅꯤ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯍꯥꯏꯁꯤꯗ ꯄꯨꯂꯤꯁ ꯑꯣꯐꯤꯁꯥꯔ ꯑꯅꯤ ꯋꯥꯔꯤ ꯁꯥꯟꯅꯕꯒꯤ ꯁꯤꯟꯅꯤ꯫ ꯑꯗ ꯃꯥꯅ ꯍꯥꯏꯁꯦ, ꯍꯟꯗꯛ ꯂꯒꯥꯎ ꯂꯦꯞꯈꯤꯕꯁꯤ ꯁꯦꯟꯐꯝ ꯑꯃ ꯃꯥꯡꯂꯕꯅꯦꯅ꯫ ꯆꯨꯝꯕꯅꯦ, ꯑꯩꯈꯣꯏꯒꯤ ꯃꯁꯤꯗꯤ ꯂꯥꯟꯅ ꯈꯟꯒꯅꯨ, ꯑꯗꯨꯝ ꯆꯍꯤ ꯈꯨꯗꯤꯡꯒꯤ ꯁꯨꯝ ꯂꯩ, ꯄꯩꯁꯥ ꯈꯥꯏꯕ ꯆꯠꯄ, ꯑꯗꯨꯝ ꯕꯥꯏꯛꯇ ꯆꯠꯄ, ꯀꯔꯤ ꯇꯧꯕ, ꯖꯤꯞꯁꯤꯗ ꯆꯠꯄ, ꯂꯨꯄꯥ 500 ꯄꯤꯕꯗ ꯂꯧ ꯌꯥꯗꯕ, ꯅꯣꯡꯃꯩ ꯃꯨꯟꯅꯕ, ꯊꯧꯗꯣꯛ ꯃꯃꯥꯡ ꯌꯥꯝ ꯊꯣꯛꯈ꯭ꯔꯦ꯫ ꯂꯒꯥꯎ ꯐꯥꯕ ꯂꯥꯛꯄꯗ ꯂꯒꯥꯎ ꯈꯥꯎꯔꯤꯕꯁꯤꯡꯗꯨꯅ ꯅꯣꯡꯃꯩ ꯃꯨꯟꯅꯗꯅ ꯈꯨꯔꯥꯏ ꯑꯁꯣꯝꯗ ꯇꯧꯈꯤꯕ ꯃꯌꯥꯝ, ꯏꯁꯨ ꯃꯌꯥꯝ ꯑꯃꯁꯨ ꯂꯩꯈ꯭ꯔꯕꯅꯤ꯫ ꯑꯗꯨꯗ ꯄꯨꯂꯤꯁ ꯑꯣꯐꯤꯁꯥꯔꯁꯤꯡꯅ ꯍꯥꯏꯕꯅꯤ, ꯍꯟꯗꯛ ꯂꯒꯥꯎ ꯂꯦꯞꯈꯤꯕꯁꯤ ꯁꯦꯟꯐꯝ ꯑꯃ ꯃꯥꯡꯂꯕꯅꯤꯅ꯫ ꯑꯗ ꯑꯃꯁꯤꯅ ꯈꯨꯝꯃꯦ, ꯂꯒꯥꯎ ꯍꯔꯥꯎ ꯀꯨꯝꯍꯩ ꯊꯤꯡꯈꯤꯕꯁꯦ ꯂꯥꯏꯕꯛ ꯐꯔꯕꯅꯤ, ꯅꯠꯇ꯭ꯔꯕꯗꯤ ꯏꯔꯥꯡ ꯌꯥꯝꯅ ꯊꯣꯛꯇꯣꯏꯅꯤ ꯁꯥꯔꯅ꯫ ꯏꯔꯥꯡꯗꯤ ꯍꯦꯟꯗꯣꯔꯕꯅꯤ꯫ ꯍꯧꯖꯤꯛꯁꯤ ꯑꯗꯨ ꯑꯌꯥꯝꯕ ꯃꯐꯝꯗ ꯂꯣ ꯑꯦꯟ ꯑꯣꯔꯗꯔꯁꯤ ꯐꯩ ꯍꯥꯏꯗꯣꯏꯔꯥ ꯐꯠꯇꯦ ꯍꯥꯏꯗꯣꯏꯔꯥ, ꯖꯒꯥ ꯖꯒꯥꯁꯤꯡꯗ ꯅꯣꯡꯃꯩ ꯀꯥꯞꯁꯤꯟꯕ, ꯕꯣꯝ ꯂꯪꯁꯤꯟꯕ, ꯑꯗꯒꯤ ꯅꯣꯡꯃꯩ ꯄꯥꯏꯔꯒ ꯀꯥꯇꯨ ꯀꯥꯔꯟ ꯇꯧꯕ ꯃꯌꯥꯝ ꯑꯃꯁꯨ ꯑꯩꯈꯣꯏ ꯊꯦꯡꯅꯔꯤꯕꯅꯤ꯫ ꯍꯧꯖꯤꯛ ꯅꯣꯡꯃꯩꯁꯦ ꯄꯥꯏꯔꯕꯅꯤꯅ ꯑꯝꯇ ꯀꯤꯅꯔꯛꯇ꯭ꯔꯕꯒꯤ ꯃꯑꯣꯡꯗ ꯂꯩꯔꯕꯅꯤ꯫ ꯑꯗꯨꯅ ꯐꯤꯕꯝꯁꯤꯗꯩꯗꯅꯤ꯫ ꯑꯗꯩꯗ ꯄꯨꯂꯤꯁ ꯑꯣꯐꯤꯁꯥꯔꯁꯤꯡꯅ ꯈꯜꯂꯝꯕ ꯋꯥꯈꯜꯒꯗꯣ ꯑꯁꯨꯝ ꯉꯁꯥꯏꯒꯤ ꯀꯥꯔꯇꯨꯅꯤꯁꯁꯤꯅ ꯄꯨꯊꯣꯔꯛꯄ ꯍꯥꯏꯇꯥꯔꯦꯅꯦ꯫ ꯃꯃꯥꯡꯗꯗꯤ ꯆꯍꯤ ꯈꯨꯗꯤꯡ ꯅꯤꯉꯣꯜ ꯆꯥꯛꯀꯧꯕ ꯃꯌꯥꯁꯦ ꯂꯒꯥꯎꯗ ꯃꯤ ꯂꯥꯈ 2 ꯇꯣꯡꯉꯦ, 3 ꯇꯣꯡꯉꯦꯅ ꯈꯥꯎꯔꯤꯕ ꯃꯌꯥꯝꯁꯦ ꯑꯗꯨꯝ ꯑꯁ, ꯑꯗꯒꯤ ꯆꯠꯅꯕꯤꯅꯤ ꯍꯥꯏꯗꯅ, ꯈꯨꯝ ꯑꯃꯒꯤ ꯑꯃꯨꯛꯇꯪꯗꯤ ꯊꯥꯗ ꯌꯥꯗꯦ, ꯗꯥꯎ ꯌꯦꯡꯗ ꯌꯥꯗꯦꯅ ꯊꯥꯅꯕ ꯃꯌꯥꯝ ꯑꯃ, ꯅꯨꯄꯤꯗ ꯈꯥꯎꯕ ꯀꯔꯤ ꯇꯧꯕ ꯌꯥꯝꯅ ꯇꯧꯈꯤꯕꯅꯤ꯫ ꯑꯗꯨꯕꯨ ꯍꯟꯗꯛꯇꯤ ꯑꯝꯇ ꯇꯧꯈꯤꯗ꯭ꯔꯦ꯫ ꯑꯗꯅꯤ ꯍꯧꯖꯤꯛꯇ ꯄꯨꯂꯤꯁꯀꯤ ꯃꯔꯛꯇꯁꯨ ꯈꯔ, ꯀꯩ ꯍꯥꯏꯇꯥꯔꯦ, ꯄꯦꯟꯖꯗꯕ ꯌꯥꯎꯕ ꯍꯥꯏꯇꯥꯔꯦ꯫ ꯑꯗꯣ ꯑꯃꯁꯤꯅ, "ꯑꯦ ꯁꯥꯔ, ꯌꯥꯝ ꯐꯔꯝꯅꯤꯀꯣ, ꯍꯔꯥꯎ ꯀꯨꯝꯍꯩꯒ ꯇꯧꯗꯅ ꯅꯠꯇ꯭ꯔꯗꯤ ꯏꯔꯥꯡꯁꯦ ꯊꯤꯅ ꯍꯦꯟꯒꯅꯤ" ꯍꯥꯏꯗꯅ ꯑꯁꯤ ꯌꯥꯝ ꯐꯖꯕ ꯃꯦꯁꯦꯖ ꯄꯤꯕ ꯀꯥꯔꯇꯨꯟꯅꯤ ꯊꯝꯖꯒꯦ꯫ ꯃꯊꯪꯗ ꯂꯩꯔꯤꯁꯤꯅ ꯑꯩꯈꯣꯏ ꯅꯍꯥꯔꯣꯜꯒꯤ ꯊꯧꯗꯥꯡꯒꯤ ꯍꯋꯥꯗꯣ ꯂꯩꯔꯥꯡꯗꯣ ꯑꯗꯨꯅꯤ꯫ ꯍꯋꯥꯗꯣ ꯂꯩꯔꯥꯡꯗꯨꯗ ꯑꯩꯈꯣꯏꯒꯤ ꯑꯩꯅ ꯍꯥꯏꯖꯕꯗꯣ ꯀꯨꯔꯇꯥ ꯄꯥꯏꯖꯃꯥ ꯁꯦꯠꯂꯕ, ꯅꯦꯍꯔꯨ ꯇꯨꯄꯤ ꯎꯞꯄꯕ MLA ꯅꯠꯇ꯭ꯔꯒ ꯃꯤꯅꯤꯁꯇꯔꯁꯤ ꯑꯣꯏꯔꯦ꯫ ꯑꯗ ꯅꯤꯉꯣꯜ ꯆꯥꯛꯀꯧꯕ ꯃꯌꯥꯅꯤ꯫ ꯑꯗ ꯅꯨꯄꯤꯁꯤꯅ ꯑꯩ ꯅꯤꯉꯣꯜ ꯆꯥꯛꯀꯧꯕ ꯃꯌꯥꯒꯤ ꯈꯔ ꯑꯗꯨꯝ ꯁꯨꯇꯤ ꯊꯥꯈꯤꯕ ꯑꯣꯏꯗꯨꯅ ꯍꯦꯟꯅ ꯆꯥꯟꯅꯒꯗꯕꯅꯤ꯫ ꯃꯃꯥꯡꯗ ꯍꯥꯞꯄꯝꯃꯒꯗꯤ ꯑꯩꯈꯣꯏꯒꯤ ꯅꯤꯉꯣꯜ ꯆꯥꯛꯀꯧꯕ ꯃꯌꯥꯁꯤ ꯑꯗꯨꯝ ꯁꯅꯥ ꯁꯥꯕ ꯈꯣꯠꯄ ꯍꯥꯏꯁꯦ ꯑꯗꯨꯝ ꯇꯧꯅꯩ ꯀꯨꯝ ꯑꯃꯒꯤ꯫ ꯑꯗꯩꯗ ꯃꯥꯒꯤ ꯃꯤꯅꯤꯁꯇꯔꯁꯤꯅ ꯍꯥꯏꯔꯛꯄꯗꯨꯅꯤ, "ꯃꯣꯍꯣꯔ ꯀꯌꯥꯅꯣ? ꯀ꯭ꯔꯣꯔ ꯀꯌꯥꯅ ꯌꯥꯅꯤꯅ?" ꯑꯗꯣ ꯍꯟꯗꯛꯇꯤ ꯊꯣꯛꯈꯤꯗ꯭ꯔꯦ꯫ ꯁꯥꯟꯅꯔꯝꯕꯁꯨ ꯌꯥꯎꯕ ꯌꯥꯏ, ꯁꯥꯟꯅꯔꯝꯕꯗꯤ ꯑꯗꯨ ꯀꯌꯥ ꯎꯈꯤꯗ꯭ꯔꯦ꯫ ꯍꯟꯗꯛꯁꯤꯗꯤ ꯑꯗꯨꯝ ꯅꯤꯉꯣꯜ ꯆꯥꯛꯀꯧꯕꯁꯤ ꯍꯥꯏꯅ ꯍꯥꯏꯗꯨꯅꯤ꯫ ꯍꯟꯗꯛꯀꯤ ꯅꯤꯉꯣꯜ ꯆꯥꯛꯀꯧꯕ, ꯍꯟꯗꯛꯀꯤ ꯆꯍꯤꯁꯤ 2023ꯁꯤ ꯀꯃꯥꯏꯅ ꯂꯩꯍꯧꯔꯒꯅꯤ ꯃꯅꯤꯄꯨꯔꯒꯤ ꯄꯨꯋꯥꯔꯤꯗ ꯍꯥꯏꯅ ꯈꯟꯅꯕ ꯑꯗꯨ ꯋꯥꯐꯝꯅꯤ꯫ ꯑꯗꯨꯗ ꯃꯤꯅꯤꯁꯇꯔꯁꯤꯅ ꯍꯥꯏꯕꯅꯤ, "ꯃꯣꯍꯣꯔ ꯀꯌꯥꯅꯣ, ꯀꯔꯣꯔ ꯀꯌꯥ ꯆꯪꯒꯗꯒꯦꯅ?" ꯅꯨꯄꯤꯅ ꯍꯥꯏꯔꯗꯤ, ꯅꯨꯄꯤꯅ ꯍꯥꯏꯕ ꯏꯟꯗꯕꯁꯨ ꯌꯥꯗꯦ꯫ ꯈꯨꯗꯤꯡꯃꯛ ꯄ꯭ꯔꯤꯊꯤꯕꯤꯒꯤ ꯂꯥꯟꯖꯥꯎꯁꯨ ꯅꯨꯄꯤꯗꯒꯤ ꯊꯣꯛꯏ꯫ ꯃꯌꯥꯝꯁꯨ ꯂꯣꯏ ꯈꯪꯗꯅ ꯉꯥꯛꯇꯅꯤ꯫ ꯑꯗꯨꯅ ꯃꯥꯏ ꯄꯥꯛꯄ ꯑꯃꯒꯤ ꯃꯔꯨꯝꯗ ꯑꯗꯨꯝꯅ ꯅꯨꯄꯤꯒꯤ ꯈꯨꯠ ꯂꯩꯕ, ꯅꯨꯄꯤꯒꯤ ꯂꯩꯕ ꯑꯩꯈꯣꯏ ꯑꯗꯨꯝ ꯍꯥꯏꯔꯤꯗꯨꯅꯤ꯫ ꯄ꯭ꯔꯤꯊꯤꯕꯤꯗ, ꯃꯥꯂꯦꯝꯗ ꯑꯐꯕ ꯏꯃꯥ ꯑꯝꯇ ꯄꯤꯌꯨ, ꯄ꯭ꯔꯤꯊꯤꯕꯤ ꯖꯣꯏ ꯇꯧꯒꯦ ꯍꯥꯏꯅ ꯍꯤꯠꯂꯔꯅ ꯍꯥꯏꯔꯝꯕ ꯋꯥꯐꯝ ꯃꯌꯥꯝ ꯑꯃ ꯑꯩꯈꯣꯏ ꯂꯩ꯫ ꯑꯗꯨꯅ ꯃꯃꯥ ꯑꯣꯏꯕꯤ, ꯅꯨꯄꯤ ꯑꯣꯏꯕꯤꯒꯤ ꯒꯨꯟꯁꯤ ꯌꯥꯝꯅ, ꯑꯗꯨꯒ ꯅꯨꯄꯤ ꯑꯣꯏꯕꯤꯁꯤꯡꯁꯨ ꯌꯥꯝꯅ ꯅꯨꯡꯁꯤꯅꯤꯡꯉꯥꯏ ꯑꯣꯏꯕ ꯑꯗꯨ ꯄꯣꯠꯅꯤ꯫ ꯃꯕꯨꯡ ꯃꯧꯄ꯭ꯋꯥ, ꯃꯆꯤꯟ ꯃꯅꯥꯎ, ꯃꯃꯥ ꯃꯄꯥꯗꯨ ꯂꯣꯏꯅ ꯊꯥꯗꯣꯛꯑꯝꯃꯀꯥꯟꯗ ꯃꯥꯒꯤ ꯅꯨꯡꯁꯤꯖꯕ ꯄꯨꯟꯁꯤ ꯆꯨꯞꯄꯒꯤ ꯈꯣꯡꯂꯣꯏ ꯑꯣꯏꯔꯛꯀꯗꯣꯏꯅꯤ ꯍꯥꯏꯗꯅ ꯂꯥꯛꯆꯔꯤꯅꯤ꯫ ꯑꯗꯨꯅ ꯁꯤꯗꯩꯗ ꯑꯣꯠ ꯅꯩꯕ ꯈꯣꯠꯄ ꯈꯔ ꯑꯗꯨꯝ ꯌꯥꯎꯏ, ꯊꯦꯡꯅꯕ, ꯃꯅꯦꯝꯕꯣꯛꯀ ꯃꯃꯧ ꯅꯨꯄꯤꯒ ꯌꯥꯅꯗꯕ꯫ ꯑꯗꯨꯅ ꯑꯩꯈꯣꯏꯅ ꯁꯤꯔꯤꯌꯦꯜ ꯒꯥꯏꯗꯣ, "ꯀꯚꯤ ꯁꯥꯁ ꯚꯤ ꯕꯍꯨ ꯊꯤ" ꯍꯥꯏꯅ ꯉꯁꯥꯏꯒꯤ ꯃꯅꯦꯝꯕꯣꯛ ꯑꯣꯏꯔꯤꯁꯤ ꯃꯃꯥꯡꯗ ꯃꯥꯁꯨ ꯃꯧ ꯑꯣꯏꯔꯒ ꯂꯥꯛꯏꯅꯤ꯫ ꯑꯗꯨꯅ ꯁꯤꯒꯨꯝꯕ ꯃꯌꯥꯝ ꯑꯃ ꯂꯩꯕ ꯑꯗꯨꯝ ꯏꯃꯨꯡ ꯏꯃꯨꯡꯒꯤ ꯋꯥꯔꯤ, ꯘꯔ ꯘꯔ ꯀꯤ ꯀꯍꯥꯅꯤ ꯍꯥꯏꯅ ꯑꯩꯈꯣꯏ ꯍꯥꯏꯅꯔꯤꯗꯨꯅꯤ, ꯑꯗꯨꯝ ꯂꯩꯕ ꯌꯥꯎꯏ꯫ ꯑꯗꯨꯕꯨ ꯑꯅꯤꯁꯤ ꯌꯥꯝ ꯐꯖꯅ ꯅꯨꯡꯁꯤꯅꯅ ꯂꯩꯕ ꯃꯌꯥꯝꯁꯨ ꯌꯥꯎꯏ꯫ ꯂꯥꯛꯏꯕ ꯃꯧꯗꯨꯅꯁꯨ ꯂꯩꯔꯝꯃꯤꯕ ꯃꯅꯦꯝꯕꯣꯛꯇꯨ ꯃꯃꯥꯅꯦꯅ ꯈꯟꯖꯕ, ꯑꯗꯨꯒ ꯃꯅꯦꯝꯕꯣꯛꯅꯁꯨ ꯂꯥꯛꯏꯕ ꯃꯧꯗꯨ ꯃꯥꯏ ꯃꯆꯥꯅꯨꯄꯤꯅꯦꯅ ꯈꯟꯖꯕ, ꯑꯗꯨꯝꯕ ꯃꯌꯥꯝ ꯑꯃ ꯈꯟꯅꯕ ꯌꯥꯎꯕꯗꯨꯅꯤ꯫ ꯑꯗꯨꯝꯕ ꯁꯨꯝꯕ ꯃꯌꯥꯝꯁꯤꯅ ꯅꯨꯄꯤꯁꯨ ꯂꯨꯅ ꯇꯧꯕ ꯗꯔꯀꯥꯔ ꯑꯣꯏꯕ ꯑꯗꯨꯝ ꯂꯩ꯫ ꯑꯗꯨꯁꯨ ꯌꯥꯝ ꯀꯨꯏꯅ ꯃꯆꯥꯅꯨꯄꯥꯗꯣ ꯃꯥꯏꯅꯦ ꯑꯣꯏꯖꯔꯛꯑꯀꯥꯟꯗ, ꯃꯃꯧ ꯅꯨꯄꯤꯗꯣ ꯂꯥꯛꯑꯀꯥꯟꯗ, ꯃꯃꯧ ꯅꯨꯄꯤꯒꯤ ꯑꯣꯏꯕꯗ ꯃꯅꯦꯝꯕꯣꯛ ꯃꯃꯥꯁꯤꯡꯗꯨꯅ ꯍꯥꯏꯇꯥꯔꯦ, ꯋꯥꯔꯧꯗꯕ, ꯈꯔ ꯈꯟꯖꯗꯕꯁꯨ ꯌꯥꯎꯗꯕ ꯅꯠꯇꯦ, ꯃꯤ ꯃꯤꯒꯤ ꯋꯥꯈꯜꯂꯣꯟꯅꯤ꯫ ꯑꯗꯨꯅ ꯁ꯭ꯋꯥꯏꯁꯤꯗ ꯅꯨꯄꯤꯒꯤ ꯔꯣꯜꯁꯤꯗꯤ ꯌꯥꯝꯅ ꯍꯥꯏꯅꯤꯡꯉꯥꯏ ꯂꯩ꯫ ꯃꯣꯏꯒꯤ ꯀꯣꯟꯇ꯭ꯔꯤꯕ꯭ꯌꯨꯁꯟ ꯁꯣꯁꯥꯏꯇꯤꯗ, ꯑꯗꯨꯅ ꯌꯨꯝ ꯑꯃ ꯄꯥꯟꯕꯗ ꯅꯨꯄꯤ ꯌꯥꯎꯗꯕ ꯌꯥꯗꯦꯅ ꯍꯥꯏꯔꯤꯁꯤ ꯌꯥꯝꯅ ꯃꯔꯨ ꯑꯣꯏꯕ ꯄꯣꯠꯅꯤ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ, ꯐ꯭ꯔꯥꯏꯗꯦ ꯐꯟ꯫ ꯑꯗ ꯐ꯭ꯔꯥꯏꯗꯦ ꯐꯟꯁꯤꯗ ꯌꯥꯝ ꯐꯖꯕ ꯋꯥꯐꯝ ꯑꯃ ꯍꯥꯏꯔꯦ꯫ ꯃꯌꯥꯝ ꯃꯥꯡꯗ ꯄꯕ꯭ꯂꯤꯛ ꯁ꯭ꯄꯤꯛ ꯇꯧꯕꯅꯤ ꯑꯩꯈꯣꯏꯒꯤ MLA ꯃꯟꯇ꯭ꯔꯤꯁꯦ, ꯃꯤꯅꯤꯁꯇꯔꯁꯨ ꯑꯣꯏꯕ ꯌꯥꯏꯅ ꯈꯜꯂꯦ꯫ ꯃꯥꯅ ꯍꯥꯏꯔꯦ, "We are facing grave situation." ꯑꯩꯈꯣꯏ ꯌꯥꯝ ꯊꯤꯅ ꯑꯋꯥꯕꯒꯤ ꯐꯤꯕꯝ ꯑꯃ ꯃꯥꯌꯣꯛꯅꯔꯤ꯫ Government is under intense, ꯑꯩꯈꯣꯏꯒꯤ ꯄꯨꯔꯥ ꯇꯦꯟꯁꯟ ꯑꯃꯗ ꯂꯩꯔꯦ, ꯄ꯭ꯔꯦꯁꯔ ꯑꯃꯗ ꯂꯩꯔꯦ꯫ ꯑꯗꯨꯅ we are facing grave situation, ꯑꯩꯈꯣꯏ ꯌꯥꯝ ꯊꯤꯅ ꯐꯤꯕꯝ ꯐꯠꯇ꯭ꯔꯦ꯫ Government is under intense pressure. My dear people, ꯑꯩꯒꯤ ꯅꯨꯡꯁꯤꯔꯕ ꯄ꯭ꯔꯖꯥꯁꯤꯡ, please understand, ꯑꯃꯨꯛꯇꯪ ꯈꯪꯕꯤꯌꯨ, and act wisely, ꯑꯗꯨ ꯌꯥꯝ ꯁꯤꯡꯅ ꯊꯕꯛ ꯇꯧꯑꯣꯅ꯫ ꯁꯤꯒꯤꯗꯤ ꯑꯩꯈꯣꯏ ꯀꯥꯔꯇꯨꯟ ꯍꯥꯏꯔꯒꯁꯨ ꯀꯥꯔꯇꯨꯟꯁꯤꯗ ꯑꯆꯧꯕ ꯃꯦꯁꯦꯖ ꯑꯃ ꯄꯤ ꯁꯔꯀꯥꯔꯁꯤꯅ, ꯍꯥꯏꯗꯤ ꯂꯩꯉꯥꯛꯁꯤꯅ ꯄꯤꯕꯒꯤ ꯃꯑꯣꯡꯅꯤ ꯃꯥꯅ ꯄꯤꯅꯤꯡꯉꯤꯁꯤ꯫ We are facing Grave situation, government is under intense pressure. ꯑꯩꯈꯣꯏꯁꯤ ꯌꯥꯝ ꯁꯥꯊꯤꯅ ꯐꯤꯕꯝ ꯐꯠꯇꯕ ꯑꯃꯗ ꯂꯩꯔꯦ, ꯃꯥꯌꯣꯛꯅꯔꯦ꯫ ꯑꯗꯨꯅ, my dear people, ꯑꯩꯒꯤ ꯅꯨꯡꯁꯤꯔꯕ ꯄ꯭ꯔꯖꯥꯁꯤꯡ, please understand, ꯑꯃꯨꯛꯇꯪ ꯈꯪꯕꯤꯌꯨ, and act wisely, ꯌꯥꯝ ꯁꯤꯡꯅ ꯊꯕꯛ ꯇꯧꯕꯤꯌꯨ ꯍꯥꯏꯗꯨꯅ ꯑꯄꯤꯜ ꯇꯧꯕ ꯌꯥꯝ ꯐꯖꯕ ꯁꯤꯁꯨ ꯀꯥꯔꯇꯨꯟ ꯑꯃꯅꯤ ꯍꯥꯏꯗꯨꯅ ꯑꯩꯒꯤ ꯃꯤꯠꯌꯦꯡꯗꯒꯤ ꯊꯝꯖꯒꯦ꯫ ꯑꯗꯨꯅ ꯉꯁꯤꯒꯤꯗꯤ ꯑꯗꯨꯒꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯣꯏꯔꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯕꯤꯔꯁꯤ꯫ Welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration.